ꯍꯛꯆꯥꯡꯗ ꯚꯤꯇꯥꯃꯤꯟꯒꯤ ꯑꯋꯥꯠꯄ ꯂꯩꯔꯦ ꯍꯥꯏꯕꯁꯤ ꯌꯥꯝꯅ ꯂꯥꯏꯅ ꯃꯥꯏ ꯑꯃꯗꯤ ꯁꯝꯒꯤ ꯃꯁꯛ ꯃꯇꯧ ꯍꯣꯡꯂꯛꯄꯅ ꯈꯪꯕ ꯉꯝꯃꯤ꯫ ꯑꯌꯥꯝꯕ ꯃꯇꯝꯗ ꯃꯄꯥꯟ ꯊꯣꯛꯇꯕ, ꯑꯌꯨꯛꯀꯤ ꯅꯨꯡꯁꯥꯒꯤ ꯃꯉꯥꯜ ꯐꯪꯗꯕ, ꯐ꯭ꯔꯦꯁ ꯑꯣꯏꯕ ꯆꯤꯟꯖꯥꯛ ꯆꯥꯗꯕ ꯑꯃꯗꯤ ꯁ꯭ꯇ꯭ꯔꯦꯁ ꯂꯣꯏꯅꯗꯨꯅ ꯂꯩꯕꯅꯅꯤ ꯍꯥꯏꯅ ꯔꯤꯄꯣꯔꯠ ꯑꯃꯅ ꯍꯥꯏꯔꯤ꯫ ꯔꯤꯄꯣꯔꯠ ꯑꯁꯤꯅ ꯍꯥꯏ ꯅ꯭ꯌꯨꯇ꯭ꯔꯤꯁꯟꯒꯤ ꯑꯋꯥꯠꯄ ꯂꯩꯔꯕꯗꯤ ꯎꯟꯁꯥꯒꯤ ꯃꯁꯛ ꯃꯇꯧ ꯍꯣꯡꯂꯛꯏ꯫ ꯚꯤꯇꯥꯃꯤꯟ B12 ꯑꯁꯤ ꯎꯟꯁꯥꯒꯤ ꯁꯦꯜꯁꯤꯡ ꯃꯁꯥ ꯐꯅ ꯊꯝꯕꯗ ꯃꯔꯨꯑꯣꯏꯕ ꯚꯤꯇꯥꯃꯤꯟ ꯃꯈꯜ ꯑꯃꯅꯤ꯫ ꯚꯤꯇꯥꯃꯤꯟ B12 ꯋꯥꯠꯂꯕꯗꯤ ꯎꯟꯁꯥꯒꯤ ꯃꯆꯨ ꯍꯣꯡꯂꯛꯄ, ꯀꯨꯆꯨ ꯀꯨꯃꯦꯟ ꯊꯣꯛꯇꯕ ꯑꯃꯗꯤ ꯍꯪꯒꯥꯝ-ꯃꯄꯥꯟ ꯃꯆꯨ ꯑꯣꯏꯂꯛꯏ꯫ ꯃꯁꯤꯗ ꯅꯠꯇꯅ ꯁꯝ ꯀꯦꯟꯕꯒꯤ ꯊꯧꯑꯣꯡꯁꯨ ꯎꯕ ꯐꯪꯂꯛꯀꯅꯤ ꯍꯥꯏꯔꯤ꯫ ꯚꯤꯇꯥꯃꯤꯟ D ꯑꯁꯤ ꯎꯟꯁꯥꯒꯤ ꯑꯁꯣꯛ-ꯑꯄꯟ ꯑꯣꯏꯁꯤꯟꯕꯗ ꯃꯇꯦꯡ ꯄꯥꯡꯕꯇ ꯅꯠꯇꯅ ꯁꯝ ꯃꯄꯥꯡꯒꯜ ꯀꯟꯈꯠꯍꯟꯕꯗ ꯃꯇꯦꯡ ꯄꯥꯡꯏ꯫ ꯚꯤꯇꯥꯃꯤꯟ Dꯒꯤ ꯑꯋꯥꯠꯄ ꯂꯩꯔꯛꯄ ꯃꯇꯝꯗ ꯁꯝ ꯀꯦꯟꯕ, ꯎꯟꯁꯥ ꯀꯪꯁꯤꯜꯂꯛꯄ, ꯀꯨꯔꯣꯟ ꯍꯨꯕ ꯑꯃꯗꯤ ꯎꯟꯁꯥꯗ ꯑꯁꯣꯛ-ꯑꯄꯟ ꯂꯩꯔꯛꯄ ꯃꯇꯝꯗ ꯊꯨꯅ ꯐꯕ ꯉꯝꯍꯟꯗꯦ꯫ ꯃꯔꯝ ꯑꯗꯨꯅ ꯃꯤ ꯑꯃꯅ ꯁꯝ ꯑꯃꯗꯤ ꯃꯁꯥꯒꯤ ꯂꯩꯖꯔꯝꯕ ꯀꯨꯆꯨꯗ ꯑꯍꯣꯡꯕ ꯂꯥꯛꯂꯕꯗꯤ ꯃꯔꯤ ꯂꯩꯅꯕ ꯐꯤꯖꯤꯁꯤꯌꯟ ꯇꯥꯟꯅꯕ ꯃꯊꯧ ꯇꯥꯏ ꯍꯥꯏꯅ ꯔꯤꯄꯣꯔꯠ ꯑꯁꯤꯅ ꯃꯈꯥ ꯇꯥꯔꯤ꯫